KCPꯒꯤ ꯀꯦꯗꯔ ꯑꯅꯤ ꯃꯅꯤꯄꯨꯔ ꯄꯨꯂꯤꯁꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯃꯩꯇ꯭ꯔꯝ ꯃꯌꯥꯏ ꯂꯩꯀꯥꯏꯗꯒꯤ ꯐꯥꯔꯦ ꯍꯥꯏꯔꯤ꯫ ꯐꯥꯔꯕ ꯃꯤꯑꯣꯏꯁꯤꯡ ꯑꯗꯨꯗꯤ ꯑꯌꯦꯛꯄꯝ ꯆꯤꯡꯈꯨ ꯃꯩꯇꯩ, ꯆꯍꯤ 28, ꯑꯃꯗꯤ ꯆꯥꯟꯗꯝ ꯗꯦꯕꯥꯖꯤꯠ ꯁꯤꯡ, ꯆꯍꯤ 19ꯅꯤ ꯍꯥꯏꯔꯤ꯫ ꯃꯈꯣꯏꯗꯒꯤ ꯁꯦꯜ ꯑꯣꯏꯅ ꯂꯨꯄꯥ 13,500, ꯑꯥꯙꯥꯔ ꯀꯥꯔꯗ ꯑꯃ, ꯃꯣꯕꯥꯏꯜ ꯍꯦꯟꯗꯁꯦꯠ ꯑꯍꯨꯝ ꯑꯃꯗꯤ ꯐꯣꯔ ꯋꯤꯂꯔ ꯑꯃ ꯐꯥꯒꯠꯄ ꯉꯝꯂꯦ ꯍꯥꯏꯔꯤ꯫ ꯑꯃꯔꯣꯝꯗ, ꯃꯅꯤꯄꯨꯔ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯗ ꯑꯥꯏꯟꯅ ꯊꯤꯡꯈ꯭ꯔꯕ KCP ꯇꯥꯏꯕꯪ ꯉꯥꯟꯕꯒꯤ ꯀꯦꯗꯔ ꯑꯍꯨꯝ ꯑꯃꯁꯨ ꯐꯥꯔꯦ ꯍꯥꯏꯔꯤ꯫ ꯐꯥꯔꯕ ꯃꯤꯑꯣꯏꯁꯤꯡ ꯑꯗꯨꯗꯤ ꯁꯣꯏꯁꯦꯟꯕ ꯑꯣꯏꯅꯥꯝ ꯑꯦꯂꯥꯏꯁ ꯏꯇꯣ, ꯆꯍꯤ 22, ꯂꯧꯔꯦꯝꯕꯝ ꯆꯤꯡꯈꯩꯉꯥꯟꯕ, ꯆꯍꯤ 21, ꯑꯃꯗꯤ ꯅꯤꯉꯣꯝꯕꯝ ꯖꯦꯔꯤꯠ ꯁꯤꯡ, ꯆꯍꯤ 23ꯅꯤ ꯍꯥꯏꯔꯤ꯫ ꯃꯈꯣꯏꯗꯒꯤ ꯃꯣꯕꯥꯏꯜ ꯐꯣꯟ ꯑꯍꯨꯝ ꯐꯥꯒꯠꯈ꯭ꯔꯦ ꯍꯥꯏꯔꯤ꯫ ꯃꯈꯣꯏ ꯑꯍꯨꯝ ꯑꯁꯤ ꯏꯝꯐꯥꯜ ꯑꯦꯔꯤꯌꯥꯗ ꯀꯤꯍꯟ ꯈꯪꯍꯟꯗꯨꯅ ꯃꯤꯌꯥꯝꯗꯒꯤ ꯁꯦꯟꯈꯥꯏ ꯊꯨꯝꯈꯥꯏ ꯇꯧꯕꯗ ꯆꯦꯟꯅꯕ ꯃꯤꯑꯣꯏꯁꯤꯡꯅꯤ ꯍꯥꯏꯔꯤ꯫ ꯑꯃꯔꯣꯝꯗ, ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯄꯥꯡꯒꯩ ꯕꯖꯥꯔꯗꯒꯤ KCP PWGꯒꯤ ꯈꯣꯏꯔꯣꯝ ꯔꯟꯖꯤꯠ ꯃꯩꯇꯩ ꯑꯦꯂꯥꯏꯁ ꯄꯣꯏꯔꯩ ꯑꯦꯂꯥꯏꯁ ꯔꯣꯀꯤ, ꯆꯍꯤ 44, ꯃꯅꯤꯄꯨꯔ ꯄꯨꯂꯤꯁꯅ ꯐꯥꯔꯦ ꯍꯥꯏꯔꯤ꯫ ꯃꯍꯥꯛ ꯑꯁꯤ ꯁꯦꯟꯈꯥꯏ ꯊꯨꯝꯈꯥꯏ ꯇꯧꯕ ꯑꯃꯗꯤ ꯅꯣꯡꯃꯩ ꯄꯤꯊꯣꯛ ꯄꯤꯁꯤꯟ ꯇꯧꯕ ꯃꯤꯑꯣꯏꯅꯤ ꯍꯥꯏꯔꯤ꯫ ꯑꯃꯔꯣꯝꯗ, KYKL ꯁꯣꯔꯦꯄꯥ ꯒ꯭ꯔꯨꯞꯀꯤ ꯑꯦꯛꯇꯤꯚ ꯀꯦꯗꯔ ꯑꯅꯤ ꯑꯃꯁꯨ ꯃꯣꯔꯦ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯕꯣꯔꯗꯔ ꯄꯤꯂꯔ ꯅꯝꯕꯔ 80ꯗꯒꯤ ꯐꯥꯔꯦ ꯍꯥꯏꯔꯤ꯫ ꯐꯥꯔꯕ ꯃꯤꯑꯣꯏ ꯑꯅꯤ ꯑꯗꯨꯗꯤ ꯁꯃꯨꯔꯥꯏꯂꯥꯛꯄꯝ ꯗꯦꯅꯣꯖ ꯁꯔꯃ ꯑꯦꯂꯥꯏꯁ ꯀꯦꯡꯕ, ꯆꯍꯤ 23, ꯑꯃꯗꯤ ꯇꯥꯎꯔꯦꯝ ꯌꯨꯍꯦꯟꯕ ꯁꯤꯡ ꯑꯦꯂꯥꯏꯁ ꯂꯣꯌꯥ, ꯆꯍꯤ 23ꯅꯤ ꯍꯥꯏꯔꯤ꯫